ꯉꯥꯏꯈꯣ, ꯊꯣꯏꯕꯤ꯫ ꯀꯩꯅꯣ, ꯈꯪꯕꯨ ꯈꯪꯉꯤꯅꯦ, ꯉꯥꯎꯕ꯭ꯔꯣ? ꯉꯥꯎꯔꯕꯅꯤ꯫ ꯑꯩ ꯅꯪꯒꯤ ꯋꯥꯈꯜꯗ ꯉꯥꯎꯔꯕꯅꯤ꯫ ꯆꯥꯛꯄ ꯍꯦꯟꯖꯜꯂꯝꯃꯦ ꯁꯤꯗꯤ꯫ ꯆꯥꯕꯅꯤ꯫ ꯑꯩꯅ ꯍꯥꯏꯔꯛꯏ, ꯅꯪ ꯍꯥꯏꯔꯛꯏꯁꯦ ꯉꯁꯤ ꯉꯔꯥꯡꯗꯒꯤꯔꯣ? ꯀꯩꯅꯣ? ꯀꯩ ꯍꯥꯏꯒꯦ ꯍꯥꯏꯅꯣ? ꯑꯩ ꯅꯪ ꯅꯨꯡꯁꯤ ꯄꯥꯝꯃꯤꯁꯦ ꯑꯩ ꯉꯁꯤ ꯉꯔꯥꯡ ꯈꯛꯇꯔꯣ ꯑꯩꯅ ꯍꯥꯏꯁꯦ? ꯌꯥꯔꯦꯀꯣ, ꯌꯥꯝ ꯄꯛꯇꯦ꯫ ꯅꯁꯛꯅꯦꯅ ꯑꯆꯨ ꯑꯁꯤꯗ ꯄꯛꯄ ꯎ ꯇꯤꯂꯥꯏꯈꯨꯝꯕꯤꯗꯣ ꯃꯥꯜꯂꯦ ꯅꯁꯛ꯫ ꯑꯩ ꯉꯁꯤ ꯆꯥꯡꯗꯝꯅꯕ? ꯑꯩꯉꯣꯟꯗ ꯀꯩ ꯋꯥꯠꯀꯦ ꯅꯪꯅ ꯍꯧꯖꯤꯛꯐꯥꯎ ꯌꯥꯗ꯭ꯔꯤꯁꯦ? ꯅꯨꯄꯤꯗꯣ ꯄꯥꯝꯃꯗꯤꯅꯦ, ꯁꯦ, ꯐꯨꯔꯤꯠꯀꯁꯦ ꯈꯔ ꯁꯤꯟꯗꯅ, ꯈꯣꯡꯒ꯭ꯔꯥꯎꯅꯦꯅ ꯆꯥꯕ ꯆꯥꯗꯕ, ꯍꯤꯡꯃꯣꯠꯈꯩ꯫ ꯅꯨꯄꯤ ꯄꯥꯝꯃꯗꯤ ꯀꯩꯅꯣꯕ, ꯃꯤꯡꯁꯦꯜꯗꯣ ꯈꯔ ꯌꯦꯡꯗꯅ, ꯑꯗꯨꯒ ꯅꯨꯄꯤꯗꯣ ꯍꯥꯏꯌꯣꯕ꯫ ꯌꯥꯝ ꯄꯛꯇꯦꯕ꯫ ꯆꯠꯊꯣꯛꯑꯣ, ꯑꯩ ꯁꯦꯡꯅ ꯇꯧꯔꯣ꯫ ꯌꯥꯝꯅ꯫ ꯐꯔꯦ ꯊꯣꯏꯕꯤ, ꯅꯪ ꯑꯩꯉꯣꯟꯗ ꯑꯗꯥꯏ ꯍꯥꯏ ꯅꯠꯇ꯭ꯔꯣ? ꯑꯩ ꯈꯣꯡꯒ꯭ꯔꯥꯎ ꯐꯤ ꯂꯩꯔꯨꯖꯔ ꯂꯥꯛꯀꯦ ꯅꯣꯡꯃ꯫ ꯑꯩ ꯆꯠꯂꯦ꯫ ꯊꯣꯏꯕꯤ, ꯑꯩ ꯅꯣꯏꯗ ꯂꯥꯛꯀꯦ ꯇꯧꯔꯝꯃꯤꯅꯦ꯫ ꯀꯩ ꯑꯃꯨꯛ ꯂꯩꯔꯒꯦ? ꯑꯩꯒ ꯈꯪꯅꯕ ꯅꯨꯄꯥꯗꯣ, ꯑꯗꯨꯗꯣ ꯃꯥꯏ ꯃꯃꯥꯟꯅꯕ ꯑꯐꯕ ꯑꯃ ꯐꯩꯌꯦ, ꯑꯗꯨ ꯅꯪꯒ ꯈꯪꯅꯍꯟꯒꯦꯅ꯫ ꯑꯁ, ꯍꯧꯖꯤꯛ ꯈꯛꯇꯅꯦ ꯀꯥꯊꯤꯃꯨꯗꯤ ꯊꯦꯡꯅꯔꯒ ꯂꯥꯛꯇ ꯉꯥꯏꯔꯤꯕꯅꯤ꯫ ꯑꯗꯨ ꯑꯣꯏꯔꯁꯨ ꯍꯌꯦꯡ ꯂꯥꯛꯀꯅꯤ, ꯍꯌꯦꯡ ꯍꯥꯏꯐꯦꯠ ꯊꯣꯛꯎꯁꯤ ꯀꯩꯅꯣ꯫ ꯌꯥꯝ ꯐꯩꯌꯦ, ꯅꯪꯒ ꯈꯪꯅꯔꯣ꯫ ꯑꯩ ꯅꯨꯄꯥꯒ ꯈꯤꯔꯦ ꯏꯕꯦꯝꯃ꯫ ꯌꯥꯔꯣꯏꯍꯦ, ꯀꯣꯏꯅꯗꯕ, ꯈꯪꯅꯗꯕ ꯌꯥꯔꯣꯏ꯫ ꯍꯣꯏ, ꯌꯦꯡꯉꯁꯤ꯫ ꯑꯗꯣ ꯅꯪ ꯀꯥꯏ ꯆꯠꯇꯣꯏꯅꯣ? ꯑꯩ ꯁꯨꯝ ꯊꯣꯛꯂꯛꯏꯅꯦ, ꯅꯪ ꯅꯣꯏꯗꯁꯨ ꯂꯥꯛꯀꯦꯅ꯫ ꯑꯗꯨꯗꯤ ꯆꯠꯂꯒꯦ꯫ ꯐꯔꯦ, ꯑꯗꯨꯗꯤ ꯍꯌꯦꯡ ꯐꯖꯅ ꯍꯥꯏꯅꯔꯁꯤꯀꯣ꯫ ꯍꯣꯏ꯫ ꯑꯩ ꯆꯠꯂꯒꯦ꯫ ꯋꯦꯗꯔꯁꯤꯁꯨ ꯐꯠ ꯐꯠꯇꯦ꯫ ꯆꯥꯛ ꯑꯃꯨꯛ ꯂꯥꯝꯃꯦ꯫ ꯑꯆꯥꯄꯣꯠ ꯑꯃꯨꯛ ꯄꯨꯛ ꯊꯜꯂꯕꯅꯦ꯫ ꯍꯦ, ꯑꯆꯥꯄꯣꯠ ꯆꯥꯔ ꯀꯥꯟꯁꯤꯗ꯫ ꯍꯥꯎꯋꯦ꯫ ꯏꯇꯥꯎ! ꯏꯇꯥꯎ! ꯍꯥꯎ꯫ ꯑꯁ, ꯁꯤ ꯂꯥꯎ, ꯁꯤ ꯂꯥꯎ, ꯁꯤ ꯂꯥꯎ꯫ ꯀꯩꯅꯣ? ꯁꯤ ꯂꯥꯎ꯫ ꯑꯁ, ꯑꯩꯅ ꯀꯣꯏꯕ ꯅꯨꯄꯤꯗꯣ, ꯃꯣꯏꯒꯤ ꯃꯃꯥꯟꯅꯕꯤ ꯃꯁꯛ ꯌꯥꯝ ꯂꯩꯌꯦ, ꯑꯗꯨ ꯅꯪꯒꯤ ꯁꯦꯝꯕꯤꯒꯗꯕ ꯂꯥꯎ, ꯑꯁꯤ ꯅꯪ ꯅꯨꯄꯤ ꯐꯪꯒꯗꯕꯁꯤ ꯂꯥꯎ꯫ ꯗꯥꯗꯥ, ꯑꯩ ꯅꯨꯄꯤꯒ ꯀꯣꯏꯅꯤꯡꯗꯦꯗ꯫ ꯑꯁ, ꯀꯣꯟꯅ ꯆꯥꯔꯣ, ꯑꯆꯥꯄꯣꯠ, ꯑꯆꯥꯄꯣꯠꯇ ꯇꯧ ꯂꯩ, ꯅꯪ ꯃꯁꯤ ꯂꯥꯎ꯫ ꯆꯠꯂꯦ꯫ ꯅꯪ ꯅꯨꯄꯤ ꯀꯣꯏꯗꯕ ꯌꯥꯗꯕꯅꯤ ꯂꯥꯎ꯫ ꯑꯩ ꯅꯨꯄꯤꯒ ꯀꯣꯏꯅꯤꯡꯗꯦꯗ꯫ ꯑꯁ, ꯂꯥꯎ, ꯀꯣꯟꯅ ꯆꯥꯔꯣ, ꯑꯩ ꯐꯤꯕꯝꯁꯤꯗ ꯀꯅꯥ ꯌꯥꯗꯣꯏꯅꯣ? ꯀꯣꯟꯁꯦ, ꯀꯣꯟꯅ ꯆꯥꯎ, ꯀꯣꯟꯅ ꯆꯥꯎ꯫ ꯁꯤ ꯂꯥꯎ, ꯁꯤ ꯂꯥꯎ, ꯁꯤ ꯂꯥꯎ꯫ ꯀꯩꯅꯣꯕ? ꯌꯥꯝ ꯊꯦꯡꯉ ꯀꯥꯟꯁꯤꯗꯕꯨ ꯍꯧꯖꯤꯛꯐꯥꯎ ꯂꯥꯛꯇ꯭ꯔꯤꯁꯤꯕꯨ ꯀꯩꯅꯣꯕ? ꯃꯥ, ꯃꯤꯁꯨ ꯂꯣꯏꯁꯤꯜꯂꯝꯕ ꯈꯣꯠꯄ ꯇꯧꯔꯝꯒꯤꯅꯤ꯫ ꯀꯩꯗꯧꯔꯒꯦ? ꯉꯥꯏꯍꯥꯛ ꯉꯥꯏꯔꯁꯤ꯫ ꯀꯩꯗꯧꯔꯒꯦ ꯅꯪꯕꯣ? ꯅꯪ ꯀꯟꯈꯠꯂꯤꯕ? ꯃꯥ, ꯀꯟꯈꯠꯄꯩ ꯋꯥ ꯅꯠꯇꯤꯌꯦ꯫ ꯌꯥꯔꯦ ꯏꯕꯦꯝꯃ, ꯃꯨꯀꯥꯒꯁꯦ ꯂꯥꯛꯇꯅ ꯅꯋꯥꯅꯦꯅ ꯁꯛꯇꯥꯗꯨꯒ ꯐꯨꯠ ꯁꯨ ꯁꯨꯗꯕ ꯅꯨꯄꯥ ꯃꯨꯀꯥꯒꯁꯦ ꯂꯥꯛꯅꯤ꯫ ꯌꯥꯝ ꯄꯥꯝꯃꯨꯗ ꯐꯨꯠ ꯃꯥꯜꯂꯦ꯫ ꯁꯨꯗꯁꯨ ꯌꯥꯗ꯭ꯔꯣ ꯍꯥꯏꯁꯦ? ꯐꯨꯠ ꯁꯨꯗꯁꯨ ꯅꯨꯡꯁꯤꯔꯗꯤ ꯅꯨꯡꯁꯤꯔꯦ꯫ ꯅꯨꯄꯥ ꯌꯥꯝ ꯖꯨꯒꯣꯠ ꯆꯥꯔꯝꯃꯣꯏ ꯅꯪꯒꯤ ꯅꯨꯄꯥꯗꯣ꯫ ꯅꯨꯄꯤꯅꯕꯨ ꯉꯥꯏꯍꯜꯂꯦ ꯍꯥꯏ ꯋꯥꯅꯤ꯫ ꯊꯦꯡꯉꯦ ꯍꯥꯏꯕ, ꯁꯤꯗꯤ ꯌꯥꯔꯣꯏ ꯍꯥꯏꯕ꯫ ꯑꯩ ꯅꯪ ꯐꯣꯟ ꯑꯝꯇ ꯇꯧꯁꯜꯂꯣ ꯌꯥꯔꯦ꯫ ꯉꯥꯡ ꯂꯩꯌꯦ ꯅꯪꯁꯨ꯫ ꯑꯁ, ꯃꯤ ꯌꯧꯖꯔꯛꯑꯒꯅꯤ ꯀꯩꯅꯣ꯫ ꯃꯤ ꯂꯝꯕꯤꯗ ꯂꯥꯛꯑꯝꯃꯗꯤ ꯐꯣꯟ ꯇꯧꯁꯟꯕ ꯅꯨꯡꯉꯥꯏꯕ꯭ꯔꯥ? ꯌꯥꯝ ꯖꯨꯒꯣꯠ ꯆꯥꯔꯝꯃꯅꯤ꯫ ꯉꯥꯏꯍꯥꯛ ꯉꯥꯏꯔꯁꯦ꯫ ꯑꯩ ꯈꯪꯉꯦꯕ꯫ ꯀꯩꯅꯣꯅꯦ? ꯏꯆꯦ, ꯅꯪ ꯏꯁꯧ ꯌꯥꯝ ꯂꯥꯡꯉꯦ, ꯅꯥꯛꯇ ꯂꯩꯔꯤꯗꯣ꯫ ꯏꯁꯧ ꯌꯥꯝ ꯂꯥꯡꯗ꯭ꯔꯣ ꯑꯁꯦꯡꯕꯩ ꯅꯪ ꯉꯁꯤꯁꯦ? ꯂꯥꯡꯉꯦ ꯍꯥꯏꯕ꯫ ꯏꯇꯥꯎ, ꯅꯪ ꯀꯩꯅꯣ ꯅꯨꯄꯤꯅ ꯂꯥꯛ ꯅꯪꯅ ꯆꯥꯕ ꯁꯨꯝ ꯇꯧ ꯂꯩꯁꯤ ꯀꯩꯅꯣ ꯅꯪ? ꯍꯣꯔꯦꯟ ꯍꯜꯂꯛꯑꯒ ꯆꯥꯔꯁꯨ ꯌꯥꯏ, ꯅꯪ ꯇꯧꯔꯤꯁꯤ ꯀꯩꯅꯣ ꯍꯥꯏꯕꯅꯤꯗ꯫ ꯑꯩ ꯏꯀꯥꯏ ꯄꯤꯗꯣꯏꯔꯕ ꯅꯪꯒꯤꯗꯣ ꯃꯤ ꯃꯥꯡꯗ? ꯑꯩ ꯅꯨꯄꯤ ꯀꯣꯏꯕꯁꯨ ꯂꯥꯛꯄꯁꯨ ꯅꯠꯇꯅ꯫ ꯑꯩꯗꯤ ꯈꯪꯗꯦ, ꯑꯗꯨ ꯑꯗꯥ ꯈꯪꯗꯦ, ꯍꯣꯔꯦꯟ ꯅꯨꯄꯤ ꯃꯥꯡꯗ ꯆꯣꯞꯍꯟꯕ ꯌꯥꯔꯣꯏ ꯍꯥꯏꯁꯤꯅꯦ꯫ ꯍꯦꯛ ꯆꯣꯞꯍꯜꯂꯛꯑꯒꯗꯤ ꯀꯩꯗꯧꯕꯩ ꯅꯪ ꯐꯠꯇꯦ ꯍꯥꯏꯅꯣ ꯑꯩꯗꯤ? ꯍꯣ, ꯈꯟꯅꯁꯤ꯫ ꯑꯗꯣ ꯍꯣꯔꯦꯟ ꯑꯆꯥꯄꯣꯠ ꯍꯟꯈꯤꯕꯗꯣ ꯈꯔ ꯂꯩꯈꯤꯁꯦ꯫ ꯍꯧꯖꯤꯛꯇ ꯑꯩꯅ ꯉꯥꯡꯉꯤꯁꯤ ꯅꯪꯉꯣꯟꯗ ꯅꯠꯇ꯭ꯔꯕ ꯑꯩꯅ ꯉꯥꯡꯉꯤꯁꯤ ꯀꯩꯅꯣ? ꯑꯩꯅ ꯍꯥꯏꯕꯗꯤ ꯍꯣꯔꯦꯟ ꯍꯟꯈꯤꯕꯗ ꯍꯥꯏꯕꯅꯤ꯫ ꯍꯣꯏ, ꯌꯦꯡꯉꯁꯤ, ꯆꯪꯉꯁꯤ ꯂꯥꯛꯑꯣ, ꯃꯤ ꯉꯥꯏ ꯂꯩꯔꯣ, ꯆꯪꯉꯣ ꯂꯥꯛꯑꯣ꯫ ꯑꯥꯗ ꯂꯥꯛꯑꯦ ꯇꯨ꯫ ꯌꯦꯡꯉꯨ ꯇꯨ, ꯑꯥ ꯂꯥꯛꯑꯦ꯫ ꯀꯩꯅꯣ ꯁꯤꯗꯤ ꯇꯣꯔꯕꯣꯠ ꯃꯥꯜꯂꯦꯅꯦ꯫ ꯏꯃꯥ, ꯀꯩꯗꯧꯔꯒꯦ? ꯌꯥꯔꯦ, ꯑꯩ ꯌꯥꯔꯦ, ꯑꯩ ꯅꯨꯄꯥꯒ ꯑꯃꯨꯛ ꯄꯥꯝꯖꯗ꯭ꯔꯦ꯫ ꯋꯥ, ꯑꯩꯈꯣꯏ ꯆꯦ ꯅꯨꯄꯥꯁꯤꯗꯤ ꯃꯥꯏꯔꯦꯟꯗꯨ ꯃꯥꯜꯂꯦ ꯃꯁꯛꯅꯦꯅ꯫ ꯌꯥꯔꯦ, ꯉꯁꯤꯒꯤꯗꯤ ꯐꯅ ꯐꯅꯕ ꯑꯩ ꯃꯥꯏ ꯌꯦꯡꯉ ꯐꯖꯅ ꯎꯅꯔꯣꯀꯣ꯫ ꯏꯕꯦꯝꯃ, ꯅꯣꯏꯅ ꯁꯤꯟꯕ ꯅꯨꯄꯥꯁꯤꯗꯤꯕ ꯑꯩ ꯄꯦꯜꯂꯦ, ꯑꯩ ꯅꯨꯄꯥꯒ ꯑꯝꯇ ꯄꯥꯝꯖꯗ꯭ꯔꯦ ꯑꯝꯇ꯫ ꯍꯣꯏꯁꯦ, ꯑꯩ ꯍꯣꯔꯦꯟ ꯃꯉꯣꯟꯗꯁꯨ ꯍꯥꯏꯒꯦ ꯐꯖꯅ꯫ ꯀꯔꯝꯕꯅꯣ ꯅꯪ ꯅꯨꯄꯤ ꯊꯣꯏꯕꯤ ꯍꯥꯏꯁꯤꯗꯤ? ꯃꯥꯅꯦ꯫ ꯑꯣ, ꯑꯗꯨꯗꯤ ꯑꯩꯈꯣꯏ ꯁꯤꯗ ꯂꯩꯕ ꯑꯃꯒ ꯋꯥꯔꯤ ꯁꯥꯟꯅꯔꯤ꯫ ꯌꯥꯝ ꯁꯥꯡ ꯆꯠꯈꯤꯅꯨꯀꯣ꯫ ꯍꯣꯏ, ꯆꯠꯈꯤꯒꯦ꯫ ꯉꯥꯏꯍꯥꯛ ꯐꯖꯅ ꯋꯥꯔꯤ ꯁꯥꯟꯅꯧꯀꯣ꯫ ꯐꯖꯅ ꯁꯥꯟꯅꯧꯀꯣ, ꯏꯆꯦ꯫ ꯑꯩꯈꯣꯏ ꯁ꯭ꯋꯥꯏ ꯂꯩꯒꯦꯀꯣ꯫ ꯈꯟꯅꯔꯛꯀꯅꯨꯀꯣ꯫ ꯈꯟꯅꯔꯛꯀꯅꯨ, ꯈꯟꯅꯔꯛꯀꯅꯨ꯫ ꯇꯥꯎ꯫ ꯀꯩ ꯃꯤꯡ ꯀꯧꯒꯦ? ꯍꯥꯏꯔꯛꯇ꯭ꯔꯣ? ꯍꯥꯏꯔꯛꯑꯦ꯫ ꯀꯥꯎ꯫ ꯈꯨꯗꯤ, ꯈꯨꯗꯤ꯫ ꯑꯁ, ꯀꯥꯎ꯫ ꯀꯩꯅꯣ, ꯅꯨꯄꯤ ꯑꯃ ꯂꯥꯏꯟꯗ ꯑꯆꯥꯄꯣꯠꯁꯦ ꯌꯥꯝ ꯆꯥꯅꯦ ꯍꯥꯏꯕ꯫ ꯑꯁ, ꯌꯥꯝ ꯍꯩꯅꯗꯦ ꯅꯨꯄꯥꯅꯤ ꯀꯥꯏꯅ꯫ ꯇꯣꯔꯕꯣꯠ ꯃꯥꯟꯗꯦ꯫ ꯁꯦ, ꯆꯥꯎꯋꯣ꯫ ꯍꯣꯏ꯫ ꯆꯥꯛ ꯆꯥꯕꯤꯔꯛꯇ꯭ꯔꯕꯣ ꯁꯣꯝꯕꯣ? ꯆꯥꯛ ꯆꯥꯔꯦ꯫ ꯑꯣ, ꯑꯩꯗꯤ ꯆꯥꯔꯛꯇꯕ ꯃꯥꯜꯂꯨꯔꯦ꯫ ꯆꯥꯛ ꯆꯥꯔꯦꯗ, ꯑꯩꯈꯣꯏ ꯃꯥꯅ ꯁꯨꯄꯔ ꯐꯥꯏꯟ ꯊꯣꯡ ꯂꯩꯔꯝꯃꯦ꯫ ꯅꯪꯗꯤ ꯀꯩ ꯃꯤꯡ ꯀꯧꯒꯦ? ꯑꯩ ꯃꯤꯡꯂꯣ? ꯗꯣꯂꯣ ꯀꯧꯋꯦ꯫ ꯌꯥꯝ ꯆꯥꯟꯅꯩꯌꯦ꯫ ꯌꯥꯝ ꯆꯥꯟꯅꯩꯌꯦ ꯅꯪꯒ꯫ ꯀꯅꯥꯅ ꯊꯣꯡꯒꯦ? ꯆꯥꯟꯅꯕꯅꯦ꯫ ꯑꯩꯈꯣꯏ ꯃꯥ ꯊꯣꯡꯉꯦ꯫ ꯐꯖꯗ꯭ꯔꯥ? ꯐꯖꯩꯌꯦ꯫ ꯐꯖꯕꯅꯦ꯫ ꯑꯩꯁꯦ ꯄꯣꯛꯄꯗꯗꯤ ꯁꯨꯃꯥꯏꯅ ꯀꯪꯗꯦꯕꯀꯣ꯫ ꯑꯗꯣ ꯑꯩꯈꯣꯏ ꯃꯥꯅ ꯁꯣꯁꯇꯤ ꯅꯨꯃꯤꯠꯇ ꯑꯩꯁꯦ ꯆꯝꯕꯣꯟ ꯄꯤꯊꯛꯑꯦ, ꯑꯗꯨꯒꯤ ꯁꯨꯃꯥꯏꯅ ꯅꯣꯏ꯫ ꯍꯥꯏꯕꯅꯤ ꯅꯃꯥꯟꯅꯕꯤꯅꯦ ꯏꯃꯥꯟꯅꯕꯤ ꯁꯦꯝꯃꯛꯏꯁꯦ ꯀꯔꯤꯅꯣ ꯍꯥꯏꯕꯅꯤꯗ ꯁꯤꯕꯣ꯫ ꯑꯁꯤ ꯃꯥ ꯈꯔ ꯅꯣꯏꯖꯕ ꯋꯥꯅꯤ, ꯁꯤ ꯁꯥꯟꯅꯔꯒ ꯁꯤ ꯑꯗꯨꯝ ꯃꯌꯥꯡ ꯀꯪꯈꯤꯕ ꯌꯥꯏ ꯑꯗꯣ꯫ ꯑꯁ, ꯁꯥꯟꯅꯔꯒ ꯀꯪꯒꯦꯔꯥ ꯀꯪꯉꯣꯏꯒꯦꯔꯥ ꯌꯥꯗ꯭ꯔꯦ ꯁꯤꯗꯤ, ꯏꯃꯥꯟꯅꯕꯤꯅꯁꯨ ꯁꯨꯡꯄꯥꯝ ꯄꯥꯝꯃꯔꯣꯏ ꯁꯤꯗꯤ꯫ ꯑꯩ ꯃꯥ ꯁꯤ ꯁꯥꯟꯅꯔꯒ ꯑꯁ ꯃꯌꯨꯝ ꯀꯥꯇꯤ ꯗꯣꯂꯥꯟ ꯋꯥꯡꯈ꯭ꯔ ꯄꯣꯠꯅꯤ, ꯄꯩꯁꯥ ꯅꯨꯡꯁꯥ ꯈꯔ ꯄꯥꯏꯕꯅꯦ, ꯃꯇꯣꯝꯇꯅꯤ ꯄꯣꯛꯏꯁꯦ꯫ ꯄꯩꯁꯥ ꯄꯥꯏꯒꯦꯔꯥ ꯗꯣꯂꯥꯟ ꯁꯥꯒꯦꯔꯥ ꯀꯩꯁꯨ ꯌꯥꯔꯔꯣꯏ꯫ ꯌꯥꯅꯕꯗꯤ ꯍꯥꯏꯒꯦ, ꯑꯗꯣ ꯌꯥꯗꯧꯗꯤ ꯃꯥꯟꯗꯤꯌꯦ꯫ ꯍꯣꯏ, ꯈꯪꯗꯦ, ꯌꯥꯕ ꯌꯥꯗꯕꯅ ꯀꯣꯟꯅ ꯈꯟꯅꯁꯤ, ꯑꯗꯣ ꯑꯝꯇꯪꯗꯤ ꯍꯥꯏꯔ ꯌꯦꯡꯉꯣ ꯅꯪ, ꯑꯩ ꯃꯥ ꯌꯦꯡꯉꯒ ꯅꯪ꯫ ꯍꯣꯏ, ꯌꯦꯡꯒꯦ, ꯑꯗꯣ ꯌꯥꯗ꯭ꯔꯗꯤ ꯈꯪꯗꯦꯀꯣ ꯑꯩ꯫ ꯍꯣꯏ, ꯌꯦꯡꯉꯣ꯫ ꯅꯃꯥꯟꯅꯕꯁꯦ ꯈꯔ ꯃꯕꯨꯛꯅꯤꯅ ꯏꯀꯪ ꯀꯪꯒꯦ ꯁꯤꯕꯣ꯫ ꯑꯁꯤꯕꯨꯗꯤ ꯑꯩ ꯁꯥꯟꯅꯍꯜꯂꯒ ꯀꯪꯊꯍꯜꯂꯒꯦꯅꯦ, ꯁꯤꯕꯨꯗꯤ ꯌꯥꯏꯅꯦ, ꯑꯩ ꯇꯧꯒꯦꯅꯦ꯫ ꯊꯣꯏꯕꯤꯗ ꯌꯥꯅꯕꯗꯤ ꯑꯩ ꯍꯥꯏꯅꯔꯒꯦ, ꯅꯃꯥꯟꯅꯕꯁꯤ ꯈꯔ ꯅꯪꯅ ꯁꯦꯝꯃꯛꯑꯣ꯫ ꯍꯣꯏ, ꯁꯦꯝꯃꯛꯑꯒꯦ꯫ ꯊꯥ ꯃꯅꯨꯡꯗ ꯑꯩ ꯁꯣꯏ ꯁꯦꯝꯃꯛꯑꯒꯦ꯫ ꯅꯪ ꯁꯣꯏ ꯀꯪꯊꯍꯜꯂꯒꯦꯁꯦ꯫ ꯑꯩꯈꯣꯏ ꯆꯦ ꯃꯑꯣꯡꯁꯤꯒ ꯅꯨꯄꯥ ꯁꯛꯇꯥꯁꯤꯒ ꯑꯣꯏꯅ ꯂꯥꯟꯗꯣꯛꯇꯕꯗ ꯂꯣꯏꯔꯦ꯫ ꯅꯨꯄꯥ ꯄꯨꯀꯪꯕ ꯑꯃ ꯂꯩꯕꯗꯨꯅ ꯀꯗꯥꯏ ꯌꯧꯈ꯭ꯔꯒꯦ ꯈꯪꯗꯦ꯫ ꯑꯝꯇꯣꯏꯕ ꯃꯥꯅ ꯍꯜꯂꯛꯄꯒ ꯏꯃꯥ ꯆꯥꯛ ꯂꯩꯍꯧꯔꯤꯕ꯭ꯔꯥ? ꯑꯆꯥꯄꯣꯠꯀ ꯂꯩꯔꯤꯕ꯭ꯔꯥ? ꯄꯩꯁꯥ ꯄꯤꯌꯨ꯫ ꯁꯤꯅꯤ ꯃꯥꯅ ꯍꯥꯏꯔꯛꯀꯗꯣꯏꯁꯦ꯫ ꯅꯥꯄꯤꯁꯤꯡꯁꯤꯁꯨ ꯁꯣꯡꯖꯜꯂꯦ ꯇꯧꯔꯤ ꯀꯥꯟꯁꯦ꯫ ꯏꯃꯥ! ꯏꯃꯥ! ꯍꯜꯂꯛ ꯃꯥꯜꯂꯦꯅꯦ꯫ ꯆꯥꯛ ꯂꯩꯕ꯭ꯔꯣ? ꯆꯥꯛ ꯌꯥꯝ ꯂꯥꯝꯃꯦ꯫ ꯍꯜꯂꯛꯄꯒ ꯆꯥꯛ ꯂꯩꯔꯤꯕ꯭ꯔꯥ? ꯑꯩ ꯀꯥꯏ ꯆꯠꯂꯨꯔꯦ ꯏꯕꯨꯡꯉꯣ ꯉꯁꯤꯗꯤ ꯅꯣꯏꯗꯤ? ꯆꯥꯛ ꯌꯥꯝ ꯂꯥꯝꯃꯦ꯫ ꯏꯃꯥ, ꯑꯩꯅ ꯈꯪꯅꯕ ꯅꯨꯄꯤ ꯑꯃ ꯂꯩꯕꯗꯣ, ꯑꯗꯨꯗꯨꯒꯤ ꯃꯃꯥꯟꯅꯕꯤ ꯑꯃ ꯃꯥꯒ ꯁꯦꯝꯕꯤꯔꯦ꯫ ꯃꯁꯛꯁꯨ ꯐꯖꯈ꯭ꯔꯕ꯫ ꯑꯗꯨ ꯅꯨꯄꯤꯗꯨꯅ ꯊꯤꯅ ꯉꯥꯡꯉꯦ꯫ ꯑꯁꯤ ꯈꯨꯅꯣꯏ ꯆꯥꯅꯣꯏꯁꯤꯗ ꯀꯅꯥꯅ ꯌꯥꯗꯣꯏꯅꯤ, ꯏꯃꯥ? ꯇꯧꯔꯝꯅꯤ, ꯑꯁꯤ ꯇꯧꯔꯝꯅꯤ꯫ ꯑꯩꯅꯗꯤꯅꯦ ꯃꯥꯁꯦ ꯅꯨꯄꯤ ꯑꯝꯇ ꯐꯪꯉꯗꯤꯅ ꯇꯧꯕꯅꯦꯕ꯫ ꯑꯁꯤꯕꯨ ꯌꯦꯡꯉꯨꯅꯦ, ꯍꯜꯂꯛꯄꯒ ꯏꯃꯥ ꯆꯥꯛ ꯂꯩꯍꯧꯕ꯭ꯔꯥ? ꯄꯩꯁꯥ ꯄꯤꯌꯨ, ꯑꯆꯥꯄꯣꯠ ꯆꯥꯔꯨꯒꯦ ꯁꯤꯅꯕꯨ ꯑꯝꯇ ꯈꯥꯡ ꯂꯥꯡ ꯉꯝꯗ꯭ꯔꯦꯕ꯫ ꯑꯁ, ꯅꯪꯅꯦ ꯅꯨꯄꯤ ꯑꯝꯇꯗꯤ ꯁꯤꯜꯂꯛꯇ ꯌꯥꯗꯕꯅꯤꯀꯣ ꯑꯩ ꯏꯁꯥꯁꯤꯒꯤ꯫ ꯏꯃꯥ, ꯑꯩꯅ ꯁꯦꯝꯃꯤꯁꯦ 130ꯃꯨꯛ ꯁꯨꯔꯦꯕ꯫ ꯃꯥꯅꯀꯣ ꯑꯗꯨꯝ ꯑꯁꯤ ꯐꯤꯕꯝꯗ ꯂꯩ꯫ ꯏꯃꯥ, ꯅꯨꯄꯤꯅ ꯁꯨꯡꯌꯥ ꯌꯥꯔꯣꯏ, ꯏꯃꯥ꯫ ꯑꯩꯅ ꯁꯦꯝꯃꯤꯁꯦ ꯃꯌꯥꯝꯅꯦ, ꯑꯩ ꯑꯣꯏꯅ ꯏꯀꯥꯏꯕ ꯆꯣꯞꯄꯦꯕ꯫ ꯀꯃꯥꯏꯅ ꯇꯧꯅꯤ ꯏꯕꯨꯡꯉꯣ ꯑꯗꯨꯗꯤ? ꯀꯃꯥꯏꯅ ꯇꯧꯁꯤꯒꯦ? ꯏꯃꯥ, ꯃꯄꯥꯟꯒ ꯊꯣꯛꯑꯒ ꯑꯗꯨꯝ ꯊꯧꯔꯤ ꯑꯃ ꯄꯨꯟꯁꯤꯜꯂ ꯑꯗꯨꯝ ꯐꯥꯔ ꯊꯝꯃꯣ꯫ ꯆꯥꯛ ꯑꯃ ꯄꯤꯖꯧꯅꯦ, ꯏꯃꯥ꯫ ꯑꯗꯨꯗꯤꯅꯦ, ꯅꯪ ꯍꯌꯦꯡ ꯂꯥꯛꯑꯣ꯫ ꯇꯧꯔꯁꯤ, ꯑꯩꯈꯣꯏꯅ ꯊꯕꯛ ꯇꯧꯗꯣꯏꯁꯦ꯫ ꯇꯧꯔꯦ, ꯇꯨ, ꯇꯧꯔꯦ, ꯇꯨ꯫ ꯅꯪꯅ ꯆꯥꯕꯗ ꯇꯧ ꯂꯩ꯫ ꯏꯃꯥ ꯂꯥꯛꯀꯦ ꯂꯩꯔꯝꯃꯣ, ꯏꯃꯥ ꯂꯥꯛꯀꯦ ꯂꯩꯔꯝꯃꯣ꯫ ꯆꯪꯉꯣ, ꯆꯪꯉꯣ, ꯆꯪꯉꯣ꯫ ꯍꯣꯏ, ꯏꯃꯥ, ꯉꯁꯤꯗꯤ ꯆꯠꯂꯒꯦ, ꯍꯌꯦꯡ ꯂꯥꯛꯀꯦ꯫ ꯍꯣꯏ, ꯆꯠꯂꯦ, ꯏꯃꯥ꯫ ꯍꯌꯦꯡ ꯂꯥꯛꯑꯣ, ꯉꯟꯅ ꯍꯌꯦꯡ ꯂꯥꯛꯑꯣ꯫ The next day. ꯊꯔꯣꯏꯁꯤꯅꯅꯦ, ꯁꯤꯒꯁꯦ ꯀꯛꯑꯒ ꯏꯆꯥ ꯅꯨꯄꯥꯁꯤꯅ ꯍꯣꯔꯦꯟ ꯆꯥꯊꯣꯔꯛꯇꯣꯏꯗꯤ ꯑꯝꯇꯣꯏꯕ ꯉꯥꯛꯇ ꯀꯛꯁꯤ ꯃꯌꯦꯡ ꯇꯥꯅꯕ ꯍꯥꯏꯕꯕꯨꯅꯦ, ꯌꯥꯗ ꯃꯈꯩ ꯑꯩꯅ ꯀꯛꯏ ꯃꯌꯥꯝꯁꯦ ꯀꯣꯟꯅꯔꯣꯏꯗꯣꯏꯅꯤ꯫ ꯏꯃꯥ, ꯍꯣꯔꯦꯟ ꯂꯩꯍꯧꯔꯤꯕ꯭ꯔꯥ ꯍꯪꯉꯛꯀꯗꯧꯔꯤꯅꯦ ꯃꯁꯤꯗꯩꯁꯤꯗ꯫ ꯍꯣꯔꯦꯟꯗꯤ ꯍꯪꯗ ꯍꯪꯉꯛꯈꯤꯁꯅꯨꯀꯣ, ꯊꯔꯣꯏ ꯃꯉꯥꯗꯤ ꯍꯦꯟꯅ ꯆꯨꯞꯍꯜꯂꯣꯏꯒꯦꯕ꯫ ꯏꯇꯥꯎ! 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 ꯏꯕꯨꯡꯉꯣ! ꯍꯣꯏ, ꯏꯃꯥ꯫ ꯁꯤ ꯂꯥꯎ, ꯁꯤ ꯂꯥꯎ꯫ ꯅꯇꯥꯎꯗꯤꯅꯦ, ꯀꯧꯕꯒ ꯇꯥꯔꯣꯏ꯫ ꯅꯪꯒꯤ ꯅꯇꯥꯎꯗꯤꯅꯦ, ꯆꯥꯛ ꯄꯨꯈꯝ ꯑꯃ ꯆꯥꯕꯒꯅꯦ, ꯑꯃꯨꯛ ꯆꯪꯈ꯭ꯔꯦ꯫ ꯇꯨꯝꯃꯝꯃꯅꯤ, ꯃꯥꯅꯕꯨ ꯆꯥꯕꯒ ꯇꯨꯝꯕꯒ ꯅꯠꯇ꯭ꯔꯗꯤ ꯀꯩꯗꯧꯔꯨꯅꯤ? ꯑꯩꯗꯤ ꯅꯨꯄꯥꯁꯤꯗꯤꯅꯦ ꯉꯥꯡꯅꯕ ꯑꯣꯟꯊꯣꯛꯅ ꯋꯥꯈ꯭ꯔꯕ ꯅꯪ ꯅꯇꯥꯎꯁꯦ꯫ ꯀꯃꯥꯏꯅ ꯇꯧꯗꯣꯏꯅꯣ ꯍꯥꯏꯕꯅꯤꯗ ꯁꯤꯕꯣ? ꯏꯃꯥꯁꯦ ꯃꯄꯥꯟ ꯊꯣꯛꯂꯔꯣꯏꯁꯦ, ꯑꯗꯨꯝ ꯊꯧꯔꯤ ꯄꯨꯜꯂ ꯊꯝꯂꯁꯦ, ꯆꯥꯛ ꯑꯗꯨꯝ ꯈꯤꯇꯪ ꯈꯤꯇꯪ ꯄꯤꯖꯔꯒꯦ꯫ ꯑꯗꯨꯅ ꯐꯔꯗ꯭ꯔꯥ? ꯑꯗꯨꯅ ꯐꯔꯅꯤ, ꯏꯃꯥ꯫ ꯏꯕꯨꯡꯉꯣ, ꯑꯝꯇ ꯊꯣꯛꯂꯛꯎꯅꯦ ꯅꯪꯕꯣ, ꯅꯇꯥꯎ ꯂꯥꯛꯏꯅꯦ, ꯑꯆꯥꯄꯣꯠꯀ ꯃꯌꯥꯝ ꯂꯩꯗꯅ ꯂꯥꯛꯑꯦ꯫ ꯊꯣꯛꯂꯛꯑꯣ, ꯊꯣꯛꯂꯛꯑꯣ, ꯊꯣꯛꯂꯛꯑꯣ꯫ ꯀꯩꯅꯣ ꯏꯃꯥ? ꯑꯁ, ꯇꯨꯝꯕꯁꯤꯗ ꯀꯣꯏꯀꯧ ꯀꯣꯏꯀꯧ ꯀꯧꯅ ꯋꯥꯕꯁꯤꯗ꯫ ꯅꯪꯗꯤꯅꯦ ꯑꯗꯨꯃꯥꯏꯅ ꯑꯗꯨꯝ ꯂꯩꯌꯨꯀꯣ, ꯅꯪꯗꯤ ꯑꯗꯨꯃꯥꯏꯅ ꯑꯗꯨꯝ ꯂꯩꯌꯨ, ꯋꯥꯔꯦꯒ ꯆꯥꯒꯦꯒ꯫ ꯄꯥꯟꯗꯥꯏ ꯂꯥꯛꯑꯣ꯫ ꯆꯪꯗ꯭ꯔꯤꯉꯩꯗ ꯋꯥꯏꯌꯦ꯫ ꯂꯥꯛꯑꯣꯅꯦ꯫ ꯍꯧꯖꯤꯛ ꯍꯧꯗꯣꯡ ꯀꯥꯏꯅ꯫ ꯏꯃꯥꯁꯦ ꯄꯨꯟꯗꯕ ꯌꯥꯔꯣꯏꯁꯦ, ꯏꯃꯥ꯫ ꯌꯥꯝ ꯆꯥꯕꯗ ꯌꯥꯝ ꯍꯦꯟꯒꯠꯂꯦ, ꯏꯃꯥꯁꯦ꯫ ꯁꯤꯁꯦ ꯄꯨꯟꯁꯤꯜꯂꯨꯁꯦ꯫ ꯏꯕꯨꯡꯉꯣ, ꯁꯤ ꯄꯨꯟꯁꯤꯜꯂꯨꯁꯦ꯫ ꯃꯕꯨꯛꯁꯤꯒꯁꯦ ꯑꯝꯇ ꯀꯥꯏꯉꯩ ꯄꯨꯟꯁꯤꯜꯂꯨ꯫ ꯑꯁ, ꯅꯥꯏꯅꯦ ꯄꯨꯛꯁꯦ꯫ ꯀꯩꯅꯣ? ꯃꯕꯨꯛꯁꯦ ꯄꯨꯟꯒꯦ꯫ ꯀꯔꯤꯅꯣ ꯀꯥꯡ ꯀꯥꯡ ꯑꯗꯨꯅ ꯍꯥꯏꯗꯣ? ꯐꯔꯅꯤ꯫ ꯃꯁꯤ ꯑꯣꯏꯗꯤ ꯆꯥꯅꯤꯡꯉꯦ ꯊꯛꯅꯤꯡꯉꯦꯒ ꯑꯝꯇ ꯂꯧꯔꯒ ꯆꯥꯕ ꯉꯝꯃꯔꯣꯏꯗꯅ ꯑꯩꯅ꯫ ꯑꯗꯣ ꯃꯕꯨꯛꯁꯦ ꯌꯦꯡꯉꯨꯅꯦ, ꯀꯔꯤꯅꯣ ꯍꯥꯏꯕꯅꯤꯗ, ꯁꯤ ꯄꯨꯟꯗꯧꯕꯨ ꯇꯜꯂꯦ ꯍꯥꯏꯕꯅꯤ ꯅꯨꯄꯤꯅ꯫ ꯑꯁꯦꯡꯕ, ꯍꯦꯟꯗꯤ ꯍꯦꯟꯃꯟꯈ꯭ꯔꯦꯅꯦ ꯃꯥꯏ ꯄꯨꯛꯁꯤꯗꯤ꯫ ꯅꯨꯄꯤꯅ ꯑꯣꯏꯅ ꯉꯥꯡꯉꯦꯕ, ꯑꯩ ꯑꯣꯏꯅ ꯏꯀꯥꯏꯔꯦꯕ꯫ ꯑꯁ, ꯑꯝ ꯊꯥꯗꯣꯛꯁꯤ꯫ ꯍꯌꯦꯡꯗꯒꯤꯅꯦ ꯆꯥꯛꯁꯦ ꯈꯤꯇꯪ ꯈꯤꯇꯪ ꯄꯤꯖꯔꯁꯤ, ꯃꯌꯥ ꯀꯪꯅꯕ꯫ The next day. ꯑꯝꯇ ꯂꯩꯇ꯭ꯔꯖꯥꯠꯂꯣ? ꯍꯣꯏ, ꯏꯃꯥ! ꯆꯥꯛ ꯈꯤꯇ ꯆꯥꯒꯦꯕ꯫ ꯆꯥꯛ ꯌꯥꯝ ꯂꯥꯝꯃꯦ ꯑꯩꯕꯣ꯫ ꯋꯥ ꯌꯥꯝ ꯁꯤꯔꯦ꯫ ꯅꯨꯡꯉꯥꯏꯔꯝꯃꯅꯤ꯫ ꯆꯥꯅꯤꯡꯈꯣ ꯍꯧꯖꯤꯛꯇꯤ ꯌꯥꯝꯅ꯫ ꯌꯥꯝ ꯆꯥꯅꯤꯡꯈꯣꯕ꯫ ꯅꯕꯨꯛꯇꯨꯒ ꯏꯕꯨꯡꯉꯣ ꯆꯥꯔꯤꯗꯨꯒ꯫ ꯑꯝ ꯂꯧꯊꯣꯛꯁꯦ, ꯑꯩ ꯆꯥꯛ ꯌꯥꯝ ꯂꯥꯝꯕꯅ ꯁꯤꯔꯦꯁꯦ꯫ ꯀꯌꯥꯔꯛꯇꯤ ꯁꯨꯔꯒꯦꯕ ꯑꯩꯅ ꯅꯨꯄꯤ ꯁꯦꯝꯃꯤꯁꯦ? ꯀꯌꯥꯔꯛꯇꯤ ꯁꯨꯔꯒꯦꯕ? ꯑꯩꯕꯨ ꯑꯗꯨꯝ ꯆꯣꯞꯄ ꯄꯤꯕ ꯅꯠꯇ꯭ꯔꯣ? ꯏꯀꯥꯏꯕ ꯄꯤꯕ ꯅꯠꯇ꯭ꯔꯕ ꯅꯪ ꯇꯧꯔꯤꯁꯦ? ꯑꯩꯅꯔꯣ ꯑꯗꯨꯕꯨ ꯅꯨꯄꯤꯅ ꯌꯥꯗꯕꯗꯨ? ꯑꯗꯨ ꯆꯥꯕꯗꯣ ꯈꯔ ꯍꯜꯂꯗꯤ ꯁꯨꯃꯥꯏꯅ ꯇꯧꯔꯣꯏꯗꯕꯁꯦ꯫ ꯀꯔꯤꯅꯣ ꯁꯤꯕꯣ? ꯃꯤꯒ ꯃꯥꯟꯗꯦꯅꯦ꯫ ꯌꯥꯔꯦꯁꯦ, ꯑꯩ ꯍꯜꯂꯒꯦ꯫ ꯑꯝꯇ ꯂꯧꯊꯣꯛ꯫ ꯑꯩ ꯆꯥꯛ ꯌꯥꯝ ꯂꯥꯝꯃꯤꯁꯦ꯫ ꯀꯔꯤꯒꯤ ꯆꯥꯛ? ꯑꯦꯛꯁꯔꯁꯥꯏꯁ ꯇꯧꯒꯗꯕꯅꯤ꯫ ꯑꯁ, ꯑꯩꯈꯣꯏ ꯆꯥꯛ ꯂꯣꯏ ꯇꯧꯔꯒꯦ꯫ ꯀꯔꯤ ꯆꯥꯕ ꯀꯥꯏꯅ? ꯏꯕꯨꯡꯉꯣ ꯅꯪ꯫ ꯍꯧꯒꯠꯂꯣ, ꯍꯧꯒꯠꯂꯣ꯫ ꯑꯝ ꯆꯤꯛꯍꯜꯂꯣ, ꯋꯥꯏꯌꯦ꯫ ꯍꯧꯒꯠꯂꯣ꯫ ꯑꯩꯈꯣꯏ ꯃꯥꯅ ꯁꯤ ꯂꯥꯎ꯫ ꯍꯞꯇꯥ ꯑꯃ ꯁꯤ ꯂꯥꯎ꯫ ꯊꯣꯡꯉ ꯊꯝꯒꯦ꯫ ꯏꯜꯂꯨ, ꯏꯜꯂꯨ꯫ ꯑꯃ꯫ ꯊꯣꯏꯕꯤ, ꯑꯩꯈꯣꯏ ꯁꯥꯏꯅ ꯈꯪꯕ ꯅꯪ ꯁꯦꯝꯕ ꯅꯨꯄꯥꯗꯣ ꯃꯕꯨꯛꯀꯁꯨ ꯀꯪꯗ꯭ꯔꯦ ꯍꯥꯏꯕꯅꯦ, ꯗꯥꯏꯇꯤꯡꯒꯁꯨ ꯌꯥꯝ ꯇꯧꯔꯦ ꯍꯥꯏꯕꯅꯦ, ꯁꯥꯖꯦꯜ ꯌꯥꯝ ꯇꯧꯔꯦ ꯍꯥꯏꯕꯅꯦ, ꯍꯧꯖꯤꯛꯇꯤ ꯌꯥꯝ ꯀꯪꯊꯔꯦ ꯍꯥꯏꯕꯅꯦ꯫ ꯅꯪꯅ ꯁꯦꯝꯃꯛꯏ ꯅꯨꯄꯥꯅꯤꯅ ꯀꯃꯥꯏꯅ ꯇꯧꯔꯤꯅꯣ? ꯇꯣꯔꯣꯕꯣꯠ ꯃꯥꯟꯕ ꯑꯃ ꯁꯦꯝꯃꯦꯕ꯫ ꯑꯩꯗꯤ ꯉꯁꯤꯒꯗꯤ ꯌꯥꯔꯣꯏ ꯍꯥꯏꯁꯤꯅꯤꯀꯣ꯫ ꯐꯔꯕꯅꯦ ꯍꯧꯖꯤꯛꯇꯤ ꯃꯕꯨꯛ ꯀꯪꯕ ꯈꯣꯠꯄ ꯂꯣꯏꯅ꯫ ꯑꯗꯨꯅ ꯀꯣꯏꯅꯔꯣ ꯌꯥꯔꯦ꯫ ꯁꯤ ꯐꯝꯃꯣ ꯂꯥꯛꯑꯣ꯫ ꯍꯧꯖꯤꯛꯇꯤ ꯀꯣꯏꯅꯔ ꯀꯥꯏꯗ ꯃꯤ ꯃꯕꯨꯛꯁꯨ ꯀꯪ ꯐꯔꯦ, ꯄꯩꯁꯥꯁꯨ ꯄꯥꯏ꯫ ꯌꯥꯔꯦ, ꯑꯉꯥꯡ ꯅꯪꯅ ꯈꯟꯗꯅꯅꯦ, ꯅꯪ ꯅꯍꯥꯟꯒꯤꯗꯣ ꯎꯔꯕ ꯅꯠꯇ꯭ꯔꯕ? ꯇꯣꯔꯣꯠ ꯃꯥꯜꯂꯦ ꯍꯥꯏꯕ꯫ ꯀꯩꯅꯣ ꯑꯗꯨꯕꯣ? ꯑꯗꯨ ꯐꯖꯩꯗꯤ ꯍꯥꯏꯕꯅꯦ, ꯑꯗꯣ ꯑꯗꯨꯝ ꯌꯦꯡꯉꯁꯤ꯫ ꯍꯣꯏ꯫ ꯏꯆꯦ, ꯃꯣꯏ ꯂꯥꯛꯑ ꯃꯥꯜꯂꯦ ꯁꯤꯗ꯫ ꯊꯣꯏꯕꯤ ꯂꯥꯛꯑꯦ ꯇꯨ꯫ ꯑꯁ, ꯌꯥꯔꯦ, ꯅꯣꯏ ꯊꯣꯛꯎꯔꯣ, ꯑꯩ ꯇꯜꯂꯤ ꯌꯦꯡꯅꯤꯡꯗꯦ꯫ ꯅꯪ ꯑꯥꯗ ꯉꯥꯏ ꯂꯩꯔꯦ ꯇꯨ꯫ ꯐꯖꯅ ꯎꯅꯊꯣꯛꯎꯔꯣ, ꯅꯪꯗꯤ ꯅꯌꯥꯡꯁꯨ ꯀꯪꯗꯔꯦ, ꯌꯥꯝ ꯅꯣꯏꯕ ꯍꯟꯊꯔꯦ꯫ ꯌꯥꯔꯛꯑꯅꯤꯁꯨ ꯌꯥꯔꯛꯑꯅꯤ꯫ ꯌꯥꯗ꯭ꯔꯣ? ꯑꯩ ꯁꯝꯁꯦ ꯑꯃꯨꯛ꯫ ꯕꯥ, ꯅꯣꯏ ꯂꯥꯛꯑꯕꯣ? ꯑꯧ꯫ ꯑꯩꯈꯣꯏ ꯏꯃꯥꯟꯅꯕꯤꯗꯣ ꯉꯥꯏ ꯂꯩꯔꯦ ꯇꯨ, ꯋꯥꯔꯤ ꯁꯥꯟꯅꯕꯤꯔꯣ ꯉꯥꯏꯍꯥꯛ꯫ ꯍꯣꯏ, ꯑꯩ ꯀꯩ ꯏꯟꯖꯥꯡ ꯆꯥꯔꯛꯀꯦ? ꯀꯥꯡꯁꯣꯏ ꯊꯣꯡꯕ ꯆꯥꯔꯦ꯫ ꯁꯝꯗꯤ ꯍꯟꯊꯔꯕ ꯃꯥꯜꯂꯦ꯫ ꯀꯔꯤꯅꯣ ꯇꯧꯔꯤꯗꯨꯅ? ꯅꯃꯤꯠꯇꯨꯅ ꯀꯩꯅꯣ ꯇꯥꯁꯛꯀ ꯉꯥꯛꯇ꯫ ꯌꯥꯝ ꯍꯩꯅꯗꯦ ꯑꯩ꯫ ꯌꯥꯝ ꯃꯀꯣꯛ ꯆꯥꯛꯄ ꯅꯨꯄꯤꯁꯤꯕꯨ ꯀꯩ? ꯑꯩꯕꯨ ꯀꯥꯏ ꯊꯦꯡꯅꯔꯨꯏꯅꯣꯕ? ꯄꯨꯛ ꯀꯪꯊꯍꯜꯂꯣꯅ ꯀꯪꯊꯍꯜꯂꯒ꯫ ꯑꯁ, ꯀꯥꯖꯔꯒꯦ ꯑꯅꯤꯗꯣ꯫ ꯑꯁ, ꯌꯥꯝ ꯍꯩꯅꯗꯦ, ꯅꯪ ꯃꯁꯛꯇꯣ ꯌꯥꯝ ꯌꯦꯡꯅꯤꯡꯗꯦ꯫ ꯀꯥꯖꯔ ꯀꯥꯖꯔꯅꯣ ꯑꯃꯗꯨꯕꯣ? ꯂꯥꯛꯑꯣ, ꯀꯩꯗꯧꯔꯤꯒꯦ ꯅꯣꯏꯅꯦ? ꯑꯁ, ꯑꯩ ꯑꯣꯏꯔꯣꯏ ꯁꯤꯗꯤ꯫ ꯉꯥꯏꯈꯣ, ꯊꯣꯏꯕꯤ꯫ ꯀꯩꯅꯣ? ꯈꯪꯕ꯭ꯔꯥ? ꯎꯁꯤꯠꯇꯕ꯫ ꯅꯪꯅ ꯑꯩ ꯈꯨꯗꯥꯡ ꯄꯥꯏꯕ ꯅꯠꯇꯦꯀꯣ? ꯅꯨꯄꯤꯗꯣ ꯀꯣꯏꯅꯤꯡꯉꯗꯤꯅꯦ, ꯅꯁꯥꯒꯤ ꯐꯤꯕꯝ ꯀꯣꯏꯌꯣ, ꯁꯦꯡꯉꯒꯅꯦ ꯅꯨꯄꯤꯗꯣ ꯍꯥꯏꯕ ꯇꯝꯃꯣ꯫ ꯑꯃꯨꯛ ꯍꯟꯅ ꯑꯩꯒꯤ ꯏꯐꯝꯗ ꯀꯔꯟ ꯇꯥꯔꯦ ꯈꯜꯂꯛꯀꯅꯨ꯫ ꯑꯩꯈꯣꯏ ꯆꯦꯁꯨ ꯁꯥꯎꯔꯒ ꯀꯩꯗꯧꯔꯖꯥꯠꯅꯣ ꯁꯤꯕꯣ? ꯍꯣꯏ, ꯅꯪ ꯅꯣꯏ ꯆꯦꯗꯤ ꯑꯝꯇ ꯌꯦꯡꯉꯨꯔꯣ, ꯑꯩꯁꯨ ꯑꯝꯇ ꯍꯪꯉꯨꯈꯤꯒꯦ ꯏꯃꯥꯟꯅꯕ꯫ ꯍꯣꯏ, ꯆꯠꯂꯦꯀꯣ꯫ ꯊꯣꯏꯕꯤ! ꯊꯣꯏꯕꯤ, ꯉꯥꯏꯈꯣ! ꯍꯥꯏꯕꯅꯦ꯫ ꯀꯩꯅꯣ? ꯀꯩꯅꯣ, ꯇꯞꯅ ꯆꯠꯃꯤꯟꯅꯕ ꯌꯥꯕꯅꯦ, ꯉꯝ ꯉꯝ ꯆꯠꯂꯤꯗꯣ ꯀꯩꯒꯤꯅꯣ ꯅꯪꯅ? ꯌꯥꯝ ꯍꯩꯅꯗꯦꯕ꯫ ꯀꯥꯏꯗ ꯅꯨꯄꯥ ꯇꯣꯔꯣꯕꯣꯠ ꯃꯥꯜꯂꯦꯕ ꯑꯃꯨꯛꯁꯨ꯫ ꯑꯗꯣ ꯃꯤ ꯃꯌꯥ ꯐꯖꯅ ꯀꯪꯉꯗꯨꯗꯤ꯫ ꯌꯥꯔꯦ, ꯅꯪ ꯎꯗꯣꯏꯅꯦ ꯃꯃꯤꯠꯇꯣ꯫ ꯃꯤ ꯑꯗꯨ ꯗꯥꯏꯇꯤꯡ ꯇꯧꯕꯩꯅꯦ ꯍꯥꯏꯗꯨꯗꯤ꯫ ꯑꯁ, ꯌꯥꯝ ꯍꯩꯅꯗꯦ, ꯌꯥꯝ ꯍꯩꯅꯗꯦ꯫ ꯇꯤꯟ ꯃꯥꯜꯂꯦꯕ꯫ ꯀꯅꯥꯅꯣ ꯁꯤꯅ? ꯊꯣꯏꯕꯤ, ꯑꯩ ꯉꯁꯤꯗꯤ ꯏꯔꯨꯖꯔ ꯂꯥꯛꯑꯕꯅꯤ, ꯗ꯭ꯔꯦꯁꯀ ꯂꯣꯏ ꯁꯤꯜꯂꯕꯅꯤ꯫ ꯅꯪ ꯑꯃꯨꯛ ꯀꯥꯏꯗ ꯐꯥꯎꯖꯜꯂꯛꯏꯅꯣꯕ? ꯅꯨꯄꯥꯅꯤ ꯀꯩꯅꯣ, ꯈꯔ ꯃꯨꯖ ꯇꯥꯔꯁꯨ꯫ ꯌꯥꯔꯦ, ꯇꯣ, ꯑꯩ ꯅꯨꯄꯥꯒ ꯑꯝꯇ ꯄꯥꯝꯗ꯭ꯔꯦ꯫ ꯅꯪ ꯉꯁꯤꯕꯨ ꯏꯔꯨꯖꯔꯛꯑꯕꯣ? ꯑꯦ, ꯂꯨꯖꯩꯗꯤ, ꯇꯥꯎ ꯅꯥꯟꯅ ꯇꯩ ꯂꯥꯛꯏꯁꯦ, ꯂꯣꯏ ꯁꯤꯜꯂꯕꯅꯤ, ꯀꯩꯗꯧꯔꯒꯦ? ꯏꯔꯨꯖꯔꯤꯅꯦ ꯇꯧꯔꯤꯅꯦ ꯀꯥꯏꯅꯒ꯫ ꯁꯤꯁꯦ ꯎꯐꯛꯇ ꯇꯤꯚꯤꯗꯅ ꯎꯐꯛꯁꯤ ꯃꯥꯜꯂꯦ ꯍꯥꯏꯕ꯫ ꯑꯗꯨ ꯌꯦꯡꯁꯤꯜꯂꯣ ꯀꯩꯅꯣ, ꯅꯪ ꯑꯃꯁꯨ ꯌꯥꯔꯦ꯫ ꯄꯥꯝꯗꯦ ꯍꯥꯏꯕꯅꯤꯅ꯫ ꯇꯨ, ꯅꯪꯒ ꯍꯦꯔꯣ, ꯍꯦꯔꯣ ꯃꯥꯟꯕ꯫ ꯇꯨ꯫ ꯅꯪ ꯃꯥꯒ ꯑꯣꯏꯅ ꯅꯨꯡꯁꯤꯅꯧꯔꯣ꯫ ꯀꯩꯅꯣ? ꯍꯥꯏꯗꯨꯕꯨ ꯊꯣꯏꯕꯤ꯫ ꯉꯥꯏꯈꯣ, ꯊꯣꯏꯕꯤ꯫ ꯀꯩꯅꯣ? ꯈꯨꯠꯁꯥ ꯊꯥꯗꯣ꯫ ꯑꯁ! ꯈꯪꯕ꯭ꯔꯥ? ꯅꯨꯡꯁꯤꯕꯅ ꯊꯤꯜꯂꯝꯕ ꯀꯤꯟꯗꯨ ꯅꯥꯕꯗꯤ ꯅꯥꯕ ꯖꯥꯠꯅꯤ꯫ ꯑꯗꯨꯕꯨ ꯊꯣꯏꯕꯤ, ꯋꯥꯟ ꯗꯦ ꯅꯪ ꯑꯩꯅ ꯐꯣꯏ ꯐꯥ ꯂꯧꯒꯅꯤ꯫ ꯑꯁ, ꯑꯩ ꯁꯨꯃꯥꯏꯅ ꯁꯨꯝ ꯂꯩꯊꯣꯛꯄꯁꯤꯅꯗꯤ ꯌꯥꯔꯣꯏ꯫ ꯅꯨꯄꯤ ꯃꯆꯥ ꯃꯥꯅ ꯑꯩꯕꯨ ꯄꯨꯛ ꯀꯪꯉꯤ, ꯁꯛ ꯊꯤꯅ ꯍꯥꯏꯔꯝꯕ꯫ ꯅꯨꯡꯉꯥꯏꯅꯤ, ꯑꯩꯁꯨ ꯐꯤꯒꯔ ꯁꯦꯝꯒꯦ ꯉꯁꯤꯗꯒꯤꯗꯤ꯫ 2000 years later. ꯊꯣꯏꯕꯤ, ꯅꯪꯁꯨ ꯅꯨꯄꯥ ꯑꯝꯇ ꯐꯪꯉꯔꯣꯏꯉꯣ꯫ ꯍꯣꯏ, ꯐꯔꯦ ꯀꯩꯅꯣ꯫ ꯑꯩꯈꯣꯏꯗꯤ ꯐꯪꯉꯔꯣꯏ ꯅꯨꯄꯥ ꯑꯝꯇ꯫ ꯏꯁ, ꯅꯨꯄꯥꯅꯤꯅ ꯖꯨꯒꯣꯠ ꯆꯥꯗꯤ ꯑꯝꯇ ꯍꯥꯏꯔꯛꯇꯦ꯫ ꯚꯥꯏ, ꯅꯪ ꯍꯧꯖꯤꯛꯀꯤ ꯐꯤꯒꯔꯁꯤꯗꯤ ꯅꯥꯕ, ꯑꯁ, ꯍꯥꯟꯅꯗꯤ ꯚꯥꯏ ꯀꯤꯕꯨ ꯀꯤꯕꯅꯤ ꯀꯩꯅꯣ, ꯑꯩꯗꯤ ꯅꯣꯏ ꯌꯨꯝꯗ ꯂꯥꯛꯄ ꯀꯤꯕꯅꯤꯅꯦ꯫ ꯍꯧꯖꯤꯛꯇꯤ ꯅꯪ ꯊꯣꯏꯕꯤꯅꯗꯤ ꯀꯦꯜꯂꯛꯑꯅꯤ ꯅꯪ꯫ ꯋꯦ, ꯍꯧꯖꯤꯛꯇꯤ ꯊꯣꯏꯕꯤ ꯇꯣ꯫ I am the body filler. ꯑꯁ꯫ ꯌꯣ, ꯆꯠꯁꯦ꯫ ꯅꯕꯨꯛ ꯀꯪꯈꯤꯕꯗꯤ ꯅꯪ ꯕꯦꯔꯥꯅꯤ꯫ ꯀꯅꯥ ꯊꯣꯏꯕꯤ ꯍꯥꯏꯁꯦ? ꯈꯨꯗꯤꯡꯒꯤ ꯆꯩꯗꯣꯏꯔꯥ ꯈꯣꯠꯇꯣꯏꯔꯥ? ꯑꯗꯣ ꯑꯐꯥ, ꯀꯥꯏ ꯆꯠꯇꯣꯏꯅꯣ ꯅꯪꯗꯤ? ꯋꯥꯀꯤꯡ ꯊꯣꯛꯂꯛꯏꯅꯦ꯫ ꯊꯣꯏꯕꯤ꯫ ꯊꯣꯏꯕꯤ ꯅꯠꯇ꯭ꯔꯣ ꯁꯦ? ꯍꯧꯖꯤꯛꯇꯤ ꯑꯩꯅ ꯍꯥꯏꯕ ꯏꯃꯥꯟꯅꯕꯤ ꯋꯥꯟ ꯗꯦꯅ ꯅꯣꯏꯗ ꯍꯥꯏꯔꯝꯗ꯭ꯔꯣ ꯑꯩꯅ? ꯆꯦ, ꯁꯨꯝ ꯌꯦꯡꯉꯣ ꯍꯥꯏꯕ꯫ ꯇꯧꯔꯕꯣ? ꯅꯪ ꯄꯨꯛꯇꯣ ꯀꯥꯏ ꯃꯥꯡꯈ꯭ꯔꯒꯦ? ꯑꯩ ꯄꯨꯛꯂꯣ? ꯃꯥꯡꯈ꯭ꯔꯦ ꯍꯧꯖꯤꯛ꯫ ꯀꯥꯏ ꯃꯥꯡꯈ꯭ꯔꯒꯦ? ꯑꯩꯈꯣꯏ ꯃꯥꯅ ꯕꯟꯗꯣꯞ ꯊꯝꯊꯣꯛꯈ꯭ꯔꯦ, ꯆꯦꯡ ꯂꯩꯇꯗꯅ꯫ ꯑꯗꯨꯗꯤ ꯑꯩ ꯉꯁꯤ ꯀꯩꯅꯣꯝ ꯍꯥꯏꯒꯦ꯫ ꯀꯩꯅꯣ ꯍꯥꯏꯌꯣ꯫ ꯑꯗꯨꯗꯤ ꯆꯦꯜꯂꯁꯦꯕ ꯏꯕꯥꯅꯤ꯫ ꯑꯦ, ꯊꯨꯃꯟꯗ꯭ꯔꯣ? ꯆꯦꯡꯉꯣ ꯀꯩꯅꯣ ꯑꯗꯨꯗꯤ? ꯊꯨꯃꯟꯗꯦ꯫ ꯂꯥꯛꯑꯣ, ꯆꯠꯁꯣ꯫ ꯐꯪꯉꯔꯣꯏ, ꯂꯥꯛꯑꯣ꯫ ꯏꯇꯥꯎ!